ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯁꯥꯃꯨꯔꯧ ꯃꯌꯥꯗ ꯃꯐꯝ ꯑꯅꯤꯗ ꯅꯝꯕꯨꯜ ꯇꯨꯔꯦꯜ ꯀꯥꯏꯕꯗꯒꯤ ꯂꯧꯐꯝ ꯑꯃꯗꯤ ꯉꯥ ꯐꯥꯔꯝ ꯀꯌꯥ ꯏꯁꯤꯡꯅ ꯊꯨꯝꯖꯤꯟꯈ꯭ꯔꯦ꯫ ꯗꯤꯄꯥꯔꯠꯃꯦꯟꯠꯅ ꯊꯕꯛ ꯑꯃꯠꯇ ꯄꯥꯏꯈꯠꯇꯕꯗꯒꯤ ꯄ꯭ꯔꯖꯥꯁꯤꯡ ꯄꯦꯟꯅꯗ꯭ꯔꯦ꯫ ꯄꯥꯎ ꯁꯟꯗꯣꯛꯅ ꯄꯤꯖꯔꯤ꯫ ꯉꯔꯥꯡ ꯅꯨꯃꯤꯗꯥꯡ ꯄꯨꯡ 9ꯂꯣꯝ ꯇꯥꯕꯗ ꯁꯥꯃꯨꯔꯧ ꯃꯅꯤꯡ ꯂꯩꯀꯥꯏ ꯑꯃꯗꯤ ꯋꯥꯡꯒꯣꯏ ꯃꯃꯥꯡ ꯂꯩꯀꯥꯏꯒꯤ ꯂꯣꯟꯅꯕ ꯃꯐꯝ ꯑꯅꯤꯗ ꯅꯝꯕꯨꯜ ꯇꯨꯔꯦꯜꯒꯤ ꯇꯣꯔꯕꯥꯟ ꯀꯥꯏꯕꯗꯒꯤ ꯂꯧꯐꯝ ꯑꯃꯗꯤ ꯉꯥ ꯐꯥꯔꯝ ꯀꯌꯥ ꯏꯁꯤꯡꯅ ꯊꯨꯝꯖꯤꯟꯈ꯭ꯔꯦ꯫ ꯏꯁꯤꯡ ꯑꯁꯤ ꯂꯦꯞꯇꯅ ꯇꯨꯔꯦꯜꯗꯒꯤ ꯆꯦꯟꯊꯣꯔꯛꯄꯅ ꯃꯔꯝ ꯑꯣꯏꯗꯨꯅ ꯌꯨꯝ ꯐꯥꯎꯕ ꯊꯨꯝꯖꯤꯜꯂꯛꯀꯗ꯭ꯔꯥ ꯍꯥꯏꯅ ꯂꯝꯗꯝ ꯑꯗꯣꯝꯒꯤ ꯄ꯭ꯔꯖꯥꯁꯤꯡꯅ ꯄꯥꯈꯠꯅꯔꯤ꯫ ꯄ꯭ꯔꯖꯥꯁꯤꯡꯅ ꯀꯟꯅ ꯍꯣꯠꯅꯕꯗꯒꯤ ꯇꯣꯔꯕꯥꯟ ꯀꯥꯏꯕ ꯃꯐꯝ ꯑꯃ ꯊꯤꯡꯈ꯭ꯔꯕꯁꯨ ꯑꯇꯣꯞꯄ ꯑꯃꯗꯤ ꯍꯧꯖꯤꯛ ꯐꯥꯎꯕ ꯊꯤꯡꯕ ꯉꯝꯗ꯭ꯔꯤ꯫ ꯂꯝꯗꯝ ꯑꯗꯣꯝꯒꯤ ꯄ꯭ꯔꯖꯥ ꯑꯃꯅ ꯐꯣꯡꯗꯣꯔꯛꯄꯗ, ꯍꯧꯖꯤꯛ ꯐꯥꯎꯕ ꯇꯨꯔꯦꯜ ꯇꯣꯔꯕꯥꯟ ꯀꯥꯏꯗꯨꯅ ꯄ꯭ꯔꯖꯥꯁꯤꯡꯅ ꯑꯋꯥꯕ ꯀꯌꯥ ꯃꯥꯌꯣꯛꯅꯔꯕꯁꯨ IFCD ꯗꯤꯄꯥꯔꯠꯃꯦꯟꯠꯀꯤ ꯃꯤꯑꯣꯏꯁꯤꯡꯅ ꯂꯥꯛꯇꯨꯅ ꯌꯦꯡꯁꯤꯟꯕꯒꯤ ꯊꯕꯛ ꯑꯃꯠꯇ ꯄꯥꯏꯈꯠꯂꯗ꯭ꯔꯤ꯫ ꯉꯔꯥꯡ ꯅꯨꯃꯤꯗꯥꯡ ꯄꯨꯡ 9ꯂꯣꯝ ꯇꯥꯕꯗ ꯇꯨꯔꯦꯜ ꯇꯣꯔꯕꯥꯟ ꯀꯥꯏꯕꯗꯒꯤ ꯄ꯭ꯔꯖꯥꯁꯤꯡꯒꯤ ꯃꯇꯦꯡ ꯄꯥꯡꯕꯤꯅꯕ ꯍꯥꯏꯗꯨꯅ IFCD ꯗꯤꯄꯥꯔꯠꯃꯦꯟꯠꯅ ꯄꯤꯕ ꯍꯦꯜꯞꯂꯥꯏꯟ ꯅꯝꯕꯔ 0385-2451550 ꯑꯃꯗꯤ 0385-2450195 ꯑꯁꯤꯗ ꯐꯣꯟ ꯀꯌꯥꯔꯛ ꯇꯧꯈꯤ꯫ ꯔꯤꯡ ꯆꯠꯂꯕꯁꯨ ꯃꯤꯑꯣꯏ ꯑꯃꯠꯇ ꯐꯣꯟ ꯄꯥꯏꯈꯠꯂꯛꯈꯤꯗꯦ꯫ ꯈꯨꯟꯖꯥꯁꯤꯡꯅ ꯑꯣꯐꯤꯁꯇ ꯆꯠꯇꯨꯅ ꯍꯥꯏꯖꯕꯗꯒꯤ ꯁꯤꯃꯦꯟꯠ ꯕꯣꯔꯥ ꯑꯃꯗꯤ ꯐꯛꯂꯣꯡ ꯈꯔ ꯄꯤꯔꯛꯄ ꯅꯠꯇꯅ ꯍꯧꯖꯤꯛ ꯐꯥꯎꯕ ꯃꯇꯦꯡ ꯑꯃꯠꯇ ꯄꯥꯡꯂꯛꯇ꯭ꯔꯤ꯫ ꯍꯧꯖꯤꯛ ꯐꯥꯎꯕ ꯏꯁꯤꯡ ꯊꯤꯡꯕ ꯉꯝꯗꯕꯅ ꯃꯔꯝ ꯑꯣꯏꯗꯨꯅ ꯂꯧ ꯄꯔꯤ 4,000 ꯍꯦꯟꯕ ꯑꯃꯁꯨꯡ ꯉꯥ ꯐꯥꯔꯝ ꯀꯌꯥ ꯏꯁꯤꯡ ꯊꯨꯝꯖꯤꯟꯈꯤꯕꯗꯒꯤ ꯂꯨꯄꯥ ꯀ꯭ꯔꯣꯔ ꯀꯌꯥꯒꯤ ꯁꯦꯟꯐꯝ ꯃꯥꯡꯂꯒꯅꯤ ꯍꯥꯏꯅ ꯄꯥꯈꯠꯅꯔꯤ꯫ ꯁꯥꯃꯨꯔꯧ ꯌꯨꯊ ꯌꯨꯅꯤꯌꯟ ꯀ꯭ꯂꯕꯀꯤ ꯄ꯭ꯔꯁꯤꯗꯦꯟꯠ ꯅꯤꯡꯊꯧꯖꯝ ꯕꯤꯔꯖꯤꯠꯅ IFCD minister ꯃꯁꯥꯅ ꯍꯥꯏꯈꯤꯕ ꯋꯥꯐꯝ ꯊꯕꯛꯇ ꯑꯣꯟꯊꯣꯛꯄ ꯉꯝꯗ꯭ꯔꯦ꯫ ꯏꯁꯤꯡ ꯏꯆꯥꯎ ꯊꯤꯡꯅꯅꯕ ꯃꯦꯇꯔꯤꯌꯦꯜ ꯃꯔꯥꯡ ꯀꯥꯏꯅ ꯂꯩ ꯍꯥꯏꯔꯕꯁꯨ ꯍꯧꯖꯤꯛ ꯐꯥꯎꯕ ꯗꯤꯄꯥꯔꯠꯃꯦꯟꯠ ꯑꯁꯤꯒꯤ ꯃꯤꯑꯣꯏ ꯑꯃꯠꯇ ꯂꯥꯛꯇꯨꯅ ꯌꯦꯡꯁꯤꯟꯕꯤꯗꯦ꯫ ꯊꯕꯛ ꯑꯣꯏꯅ ꯑꯣꯟꯊꯣꯛꯄ ꯉꯝꯂꯣꯏꯗꯕ ꯋꯥꯐꯝꯗꯤ ꯃꯤꯌꯥꯝ ꯃꯃꯥꯡꯗ ꯍꯥꯏꯗꯕꯅ ꯍꯦꯟꯅ ꯐꯩ ꯍꯥꯏꯈꯤ꯫ ꯗꯤꯄꯥꯔꯠꯃꯦꯟꯠ, IFCDꯒꯤ ꯗꯤꯄꯥꯔꯠꯃꯦꯟꯠꯇꯒꯤ ꯉꯔꯥꯡ ꯑꯩꯈꯣꯏꯅ ꯄꯨꯡ 9ꯗ ꯆꯠꯆꯔꯨꯕꯗ ꯃꯈꯣꯏꯅ ꯕꯣꯔꯥ ꯈꯔ ꯂꯩ, ꯑꯗꯩ ꯑꯩꯈꯣꯏꯒꯤ ꯐꯛꯂꯣꯡ ꯃꯔꯤ ꯃꯉꯥ ꯂꯩ, ꯑꯗꯨ ꯑꯩꯈꯣꯏꯗꯤ ꯀꯩꯁꯨ ꯀꯩꯅꯣ ꯂꯩꯇꯦ ꯈꯣꯠꯇꯦ꯫ ꯑꯩꯈꯣꯏꯅꯗꯤ ꯄꯥꯎꯗ ꯀꯩꯅꯣ ꯅꯝꯕꯔꯒ ꯍꯥꯏꯗꯅ, ꯑꯦꯅꯤ ꯑꯩꯈꯣꯏꯒꯤ ꯗꯤꯖꯥꯁꯇꯔ ꯊꯣꯛꯂꯛꯀꯥꯟꯗ ꯀꯩꯅꯣ ꯇꯧꯔꯒ ꯄꯥꯎ ꯄꯤꯕꯤꯔꯛꯑꯣꯅ ꯑꯩꯈꯣꯏꯅ ꯄꯤꯀꯥꯟꯗ ꯃꯣꯕꯥꯏꯜꯁꯦ ꯑꯩꯈꯣꯏꯒꯤ ꯅꯣ ꯀꯅꯦꯛꯁꯟ ꯑꯣꯏꯔꯦ, ꯅꯣ ꯀꯅꯦꯛꯁꯟ꯫ ꯑꯗꯨꯅ ꯑꯩꯈꯣꯏ ꯌꯥꯝ ꯋꯥꯔꯦ꯫ ꯑꯗꯩ ꯈꯨꯗꯛꯇ ꯆꯠꯇꯅ ꯎꯅꯔꯀꯥꯟꯗ ꯃꯈꯣꯏꯅ ꯑꯩꯈꯣꯏꯒꯤ ꯄꯣꯠ ꯆꯩꯁꯨ ꯈꯖꯤꯛ ꯀꯔꯤꯝꯇ ꯄꯤꯔꯛꯇ꯭ꯔꯦ, ꯕꯣꯔꯥ ꯈꯔꯒ ꯐꯛꯆꯦꯠ ꯃꯔꯤ ꯃꯉꯥ ꯈꯛ ꯄꯤꯔꯦ꯫ ꯍꯧꯖꯤꯛ ꯐꯥꯎꯕꯗ ꯑꯩꯈꯣꯏꯅ ꯌꯥꯝ ꯄꯦꯟꯗ꯭ꯔꯤꯁꯦ, ꯒꯣꯔꯃꯦꯟ ꯑꯃ ꯂꯩꯔꯤ ꯍꯥꯏꯅ ꯉꯔꯥꯡ 7:30 ꯄꯥꯎꯗ ꯐꯥꯎꯕꯗ FCTꯒꯤ ꯑꯣꯅꯔꯦꯕꯜ ꯃꯤꯅꯤꯁꯇꯔꯅ ꯑꯊꯨꯕꯗ ꯄꯥꯎ ꯄꯤꯕꯤꯌꯨ ꯍꯥꯏꯔꯒ ꯍꯧꯖꯤꯛ ꯐꯥꯎꯕꯗ ꯄꯥꯎ ꯄꯤꯔꯕ, ꯉꯔꯥꯡ ꯅꯨꯃꯤꯗꯥꯡ ꯄꯨꯡ 9 ꯇꯥꯐꯥꯎꯗ ꯄꯥꯎ ꯄꯤꯔꯀꯥꯟꯗ ꯍꯧꯖꯤꯛ ꯐꯥꯎꯕꯗ ꯂꯥꯛꯇꯕꯁꯦ ꯑꯩꯈꯣꯏ ꯌꯥꯝꯅ ꯊꯃꯣꯏ ꯁꯣꯛꯅ ꯅꯨꯡꯉꯥꯏꯖꯗꯦ꯫ ꯃꯁꯤ ꯑꯩꯈꯣꯏꯒꯤ ꯃꯅꯤꯄꯨꯔ ꯆꯤꯡꯗꯕꯒꯤ ꯋꯥꯈꯜ ꯑꯃ ꯈꯟꯖꯩ꯫ ILP ꯆꯠꯅꯍꯟꯅꯕ ꯃꯤꯌꯥꯝꯅ ꯈꯣꯡꯖꯪ ꯆꯪꯁꯤꯟꯕ ꯃꯇꯝꯗ ꯃꯔꯝ ꯆꯥꯅ ꯅꯤꯌꯣꯝ ꯆꯨꯝꯅ ꯆꯪꯁꯤꯟꯕ ꯇꯉꯥꯏ ꯐꯗꯦ꯫ ꯃꯌꯥꯡ ꯇꯥꯟꯕ ꯑꯣꯏꯅ ꯏꯍꯧ ꯍꯧꯔꯕꯗꯤ ꯑꯔꯥꯟꯕ ꯑꯣꯏꯒꯅꯤ ꯍꯥꯏꯅ ꯋꯥꯡꯈꯩ ꯀꯦꯟꯗ꯭ꯔꯒꯤ MLA ꯋꯥꯏ ꯏꯔꯥꯕꯣꯠꯅ ꯉꯁꯤ LMS ꯂꯣ ꯀꯣꯂꯦꯖꯒꯤ ꯐ꯭ꯔꯦꯁꯔꯁ ꯃꯤꯠꯀꯤ ꯊꯧꯔꯝꯗ ꯍꯥꯏꯈ꯭ꯔꯦ꯫ ꯊꯧꯔꯝ ꯑꯗꯨꯗ MLA ꯄꯤ ꯕ꯭ꯔꯣꯖꯟ, ꯀꯣꯂꯦꯖꯒꯤ ꯄ꯭ꯔꯤꯟꯁꯤꯄꯥꯜ ꯁꯂꯥꯇꯨꯔ ꯔꯍꯃꯟꯁꯨ ꯁꯔꯨꯛ ꯌꯥꯈꯤ꯫ MLA Brojen ꯌꯥꯎꯅ ꯋꯥ ꯉꯥꯡꯈꯤꯕꯁꯤꯡꯅ ꯑꯥꯏꯟ ꯈꯪꯂꯕꯗꯤ ꯈꯣꯡꯖꯪ ꯆꯪꯁꯤꯟꯕ ꯃꯇꯝꯗ ꯌꯥꯝꯅ ꯃꯇꯦꯡ ꯑꯣꯏꯒꯅꯤ꯫ ꯑꯥꯏꯟ ꯑꯃꯗꯤ ꯃꯁꯥꯒꯤ ꯍꯛ ꯈꯪꯗꯕꯅ ꯈꯨꯗꯣꯡꯆꯥꯕ ꯐꯪꯒꯗꯕ ꯀꯌꯥꯁꯨ ꯐꯪꯕ ꯉꯝꯗꯦ꯫ ꯂꯣ ꯇꯝꯂꯤꯕꯁꯤꯡꯅ ꯀꯟꯅ ꯍꯣꯠꯅꯗꯨꯅ ꯂꯤꯒꯦꯜ ꯀꯦꯔꯤꯌꯔ ꯁꯦꯝꯕ ꯇꯉꯥꯏ ꯐꯗꯦ ꯍꯥꯏꯈꯤ꯫ MLA ꯏꯔꯥꯕꯣꯠꯅ ꯃꯈꯥ ꯇꯥꯔꯗꯨꯅ ꯃꯍꯩ ꯃꯁꯤꯡ ꯇꯝꯕ ꯍꯥꯏꯕꯁꯤꯗ ꯑꯣꯖꯥ ꯃꯇꯤꯛ ꯆꯥꯅ ꯂꯩꯕ ꯑꯃꯗꯤ ꯏꯟꯐ꯭ꯔꯥꯁ꯭ꯇ꯭ꯔꯛꯆꯔ ꯃꯄꯨꯡ ꯐꯥꯕ ꯃꯊꯧ ꯇꯥꯏ꯫ ꯂꯝꯗꯝ ꯑꯁꯤꯗ ꯑꯁꯣꯏꯕ ꯀꯌꯥ ꯂꯩꯔꯤꯕ ꯑꯁꯤ ꯄꯨꯟꯅ ꯍꯣꯠꯅꯗꯨꯅ ꯆꯨꯝꯊꯣꯛꯄ ꯇꯉꯥꯏ ꯐꯗꯦ꯫ ꯃꯌꯥꯏ ꯀꯥꯕ ꯅꯤꯁꯥ ꯀꯔꯕꯥꯔ ꯇꯧꯕꯁꯤꯡ ꯐꯥꯅꯅꯕ ꯑꯦꯁꯦꯝꯕ꯭ꯂꯤꯗ ꯀ꯭ꯋꯦꯁꯆꯟ ꯇꯧꯕꯗ ꯃꯔꯤ ꯂꯩꯅꯕꯁꯤꯡꯅ ꯑꯣꯜꯂꯩ ꯄꯥꯂꯩ ꯇꯧꯗꯨꯅ ꯂꯩ ꯍꯥꯏꯅ ꯅꯨꯡꯉꯥꯏꯇꯕ ꯐꯣꯡꯗꯣꯛꯈꯤ꯫ ꯁꯤꯒꯨꯝꯕ ꯌꯪ ꯌꯪ ꯂꯥꯎꯅ ꯁꯥꯇ꯭ꯔ ꯃꯁꯤꯡ ꯐꯖꯅ ꯂꯩꯔꯤꯕ ꯁꯤꯒꯨꯝꯕ ꯖꯒꯥ ꯑꯃꯗꯅ ꯚꯦꯔꯤ ꯂꯤꯃꯤꯇꯦꯠ ꯇꯤꯆꯤꯡ ꯁ꯭ꯇꯥꯐ ꯑꯁꯤ, it is too limited. ꯃꯥꯒꯤ UGC ꯃꯥꯒꯤ ꯒꯥꯏꯗꯂꯥꯏꯟ ꯂꯩꯔꯤꯕ ꯈꯣꯠꯂꯤꯕ ꯃꯗꯨ ꯌꯧꯕ ꯉꯝꯗꯕ, ꯁꯝꯍꯥꯎ ꯃꯦꯅꯦꯖꯦꯕꯜ ꯑꯣꯏꯕ ꯃꯑꯣꯡꯗ ꯁꯤ ꯇꯧꯅꯕ ꯑꯩꯈꯣꯏ ꯍꯣꯠꯅꯕ ꯐꯩ꯫ ꯃꯥꯒꯤ ꯐꯦꯀꯜꯇꯤꯁꯤ ꯇꯣꯉꯥꯟ ꯇꯣꯉꯥꯟꯕ ꯂꯥꯛꯀꯅꯤ, ꯃꯗꯨꯒꯤ ꯁ꯭ꯄꯦꯁꯦꯂꯥꯏꯁ ꯇꯧꯔꯛꯄ ꯑꯣꯖꯥꯁꯤꯡ ꯌꯥꯎꯕ ꯈꯣꯠꯄꯁꯤꯡ꯫ ꯍꯧꯖꯤꯛꯇꯤ ꯑꯣꯖꯥ ꯑꯃꯅ ꯂꯣꯏꯅꯃꯛ ꯈꯪꯗꯕ ꯌꯥꯗꯕ ꯐꯤꯕꯝ ꯂꯥꯛꯀꯗꯧꯔꯦ꯫ ꯑꯗꯨ ꯑꯣꯏꯔꯒꯗꯤ ꯁꯤꯒꯨꯝꯕ ꯃꯈꯥꯒꯤ ꯏꯗꯨꯀꯦꯁꯟꯁꯨ ꯅꯠꯇꯕ ꯌꯥꯝ ꯋꯥꯡꯈꯠꯂꯕ ꯒ꯭ꯔꯦꯖꯨꯑꯦꯠ ꯑꯣꯏꯔꯀꯥꯟꯗ ꯑꯥꯐꯇꯔ 12ꯇ ꯍꯧꯖꯤꯛ ꯂꯩꯔꯤꯕ 5 ꯏꯌꯥꯔ ꯀꯣꯔꯁꯇꯨꯒꯤ ꯃꯇꯥꯡꯗꯨꯗꯤ ꯑꯩ ꯈꯪꯖꯗ꯭ꯔꯦ꯫ ꯃꯗꯨꯅ ꯑꯌꯥꯝꯕ ꯁꯤꯗꯩꯁꯤꯗ ꯂꯩꯔꯤꯁꯤꯡꯁꯤ ꯗꯤꯒ꯭ꯔꯤ ꯁꯤ ꯂꯣꯏꯔꯀꯥꯟꯗ 3 ꯏꯌꯥꯔ LLB ꯀꯣꯔꯁꯁꯤꯅꯦ ꯑꯩꯈꯣꯏ ꯇꯧꯔꯤꯁꯦ꯫ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯅ ꯉꯁꯤ ꯋꯥꯕꯒꯥꯏ ꯂꯝꯈꯥꯏꯗ Joint Committee on Inner Line Permit System Students Wingꯅ ꯁꯤꯟꯗꯨꯅ ꯃꯤꯌꯥꯝꯒꯤ ꯑꯣꯏꯕ ꯈꯣꯡꯆꯠ ꯑꯃ ꯆꯠꯈ꯭ꯔꯦ꯫ ꯈꯣꯡꯆꯠ ꯑꯗꯨ ꯋꯥꯕꯒꯥꯏ ꯂꯝꯈꯥꯏꯗꯒꯤ ꯍꯧꯔꯒ ꯁꯦꯛꯃꯥꯏꯖꯤꯡ, ꯀꯣꯝꯂꯥꯈꯣꯡ, ꯂꯐꯨꯄꯥꯠ ꯇꯦꯔꯥ, ꯑꯔꯣꯡ ꯅꯣꯡꯃꯥꯏꯈꯣꯡ, ꯋꯥꯉꯨ ꯑꯃꯗꯤ ꯀꯛꯆꯤꯡ ꯈꯨꯅꯧ ꯐꯥꯎꯔꯒ ꯋꯥꯕꯒꯥꯏ ꯂꯝꯈꯥꯏꯗ ꯑꯃꯨꯛ ꯊꯨꯡꯈꯤ꯫ ꯃꯁꯤꯡ ꯌꯥꯝꯂꯕ ꯃꯤꯑꯣꯏ ꯀꯌꯥꯅ ꯁꯔꯨꯛ ꯌꯥꯈꯤꯕ ꯔꯦꯂꯤ ꯑꯗꯨꯅ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯑꯊꯨꯕ ꯃꯇꯝꯗ ꯆꯠꯅꯍꯟꯒꯗꯕꯅꯤ, ꯂꯝꯗꯝ ꯑꯁꯤꯒꯤ ꯌꯦꯜꯍꯧꯃꯤꯁꯤꯡ ꯀꯟꯒꯗꯕꯅꯤ ꯍꯥꯏꯅ ꯗꯥꯕꯤ ꯇꯧꯈꯤ꯫ ꯉꯁꯤ ꯃꯅꯤꯄꯨꯔꯗ ILP system ꯆꯠꯅꯍꯜꯂꯨ ꯍꯥꯏꯅ ꯑꯩꯈꯣꯏꯅ ꯂꯥꯎꯔꯤꯕꯁꯤ꯫ ꯀꯜꯆꯔꯒꯤ ꯂꯝꯗ ꯍꯣꯠꯅꯔꯤꯕ ꯑꯣꯔꯒꯅꯥꯏꯖꯦꯁꯟꯁꯤꯡꯅ ꯆꯍꯤꯒꯤ ꯑꯣꯏꯅ ꯑꯥꯔꯠ ꯑꯦꯟ ꯀꯜꯆꯔ ꯗꯤꯄꯥꯔꯠꯃꯦꯟꯠꯀꯤ ꯃꯈꯥꯗ ꯒ꯭ꯔꯥꯟꯠ ꯄꯤꯅꯅꯕ ꯊꯥꯈꯤꯕ ꯑꯗꯨ ꯉꯁꯤ ꯐꯥꯎꯕ ꯄꯤꯗ꯭ꯔꯤꯕ ꯑꯁꯤꯒꯤ ꯅꯨꯡꯒꯤ ꯑꯣꯏꯕ ꯋꯥꯍꯟꯊꯣꯛ ꯀꯔꯤꯅꯣ ꯍꯥꯏꯅ All Manipur Art and Culture Students Union ꯍꯪꯂꯛꯂꯤ꯫ ꯀꯜꯆꯔꯒꯤ ꯂꯝꯗ ꯊꯕꯛ ꯇꯧꯔꯤꯕ ꯑꯣꯔꯒꯅꯥꯏꯖꯦꯁꯟꯁꯤꯡ ꯑꯁꯤ ꯅꯤꯡꯊꯤꯅ ꯊꯕꯛ ꯇꯧꯔꯤꯕ꯭ꯔꯥ ꯍꯥꯏꯕꯗꯨꯁꯨ ꯗꯤꯄꯥꯔꯠꯃꯦꯟꯠꯀꯤ ꯃꯤꯑꯣꯏꯁꯤꯡꯅ ꯆꯠꯇꯨꯅ ꯌꯦꯡꯁꯤꯟꯍꯟꯅꯤꯡꯏ꯫ ꯑꯃꯔꯣꯝꯗ ꯃꯅꯤꯄꯨꯔ ꯁ꯭ꯇꯦꯠ ꯀꯂꯥ ꯑꯦꯀꯥꯗꯃꯤꯒꯤ ꯑꯦꯛꯖꯤꯀ꯭ꯌꯨꯇꯤꯚ ꯀꯥꯎꯟꯁꯤꯜꯅ ꯑꯃꯗꯤ ꯖꯦꯅꯔꯦꯜ ꯀꯥꯎꯟꯁꯤꯜꯅ ꯍꯟꯗꯛ ꯑꯦꯋꯥꯔꯗ ꯈꯟꯕ ꯃꯇꯝꯗ ꯑꯆꯥꯟ ꯃꯤꯔꯥꯟ ꯅꯥꯏꯗꯅ ꯊꯕꯛ ꯇꯧꯅꯅꯕ ꯃꯍꯥꯛꯁꯨꯅ ꯑꯄꯤꯜ ꯇꯧꯔꯛꯂꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ ꯃꯅꯤꯄꯨꯔ ꯁꯔꯀꯥꯔꯒꯤ ꯑꯦꯗꯨꯀꯦꯁꯟ ꯗꯤꯄꯥꯔꯠꯃꯦꯟꯠꯅ ꯂꯝꯗꯝ ꯑꯁꯤꯗ ꯀ꯭ꯋꯥꯂꯤꯇꯤ ꯑꯦꯗꯨꯀꯦꯁꯟ ꯄꯨꯔꯛꯅꯕꯅꯤ ꯍꯥꯏꯗꯨꯅ ꯄꯨꯊꯣꯔꯛꯂꯤꯕ ꯀꯟꯇꯤꯅ꯭ꯌꯨꯁ ꯀꯝꯄ꯭ꯔꯤꯍꯦꯟꯁꯤꯚ ꯏꯚꯥꯂꯨꯑꯦꯁꯟ, CCE ꯑꯁꯤ ꯅꯤꯡꯊꯤꯅ ꯌꯦꯡꯁꯤꯟꯍꯧꯗ꯭ꯔꯕꯗꯤ ꯂꯝꯗꯝ ꯑꯁꯤꯒꯤ ꯑꯦꯗꯨꯀꯦꯁꯟ ꯁꯤꯁꯇꯦꯝ ꯑꯁꯤ ꯃꯥꯡꯊꯔꯛꯅꯅꯕꯒꯤ ꯃꯔꯝ ꯑꯃ ꯑꯣꯏꯒꯅꯤ ꯍꯥꯏꯅ DM College of Teachers Educationꯒꯤ assistant professor doctor ꯗꯦꯅꯤꯁꯅ ꯉꯁꯤ ꯍꯣꯇꯦꯜ ꯈ꯭ꯔꯤꯁꯇꯤꯅꯥꯗ CCEꯒꯤ ꯃꯇꯥꯡꯗ ꯄꯥꯡꯊꯣꯛꯄ ꯈꯟꯅ ꯅꯩꯅꯕꯒꯤ ꯊꯧꯔꯝꯗ ꯍꯥꯏꯈ꯭ꯔꯦ꯫ ꯗꯦꯁꯥꯝꯅ ꯁꯤꯟꯗꯨꯅ ꯄꯥꯡꯊꯣꯛꯈꯤꯕ ꯈꯟꯅ ꯅꯩꯅꯕ ꯑꯗꯨꯗ DM College of Teachers Educationꯒꯤ ꯍꯥꯟꯅ ꯄ꯭ꯔꯤꯟꯁꯤꯄꯥꯜ ꯑꯣꯏꯔꯝꯕ ꯗꯣꯛꯇꯔ ꯑꯦꯁ ꯖꯥꯅꯦꯁꯣꯔꯅ ꯃꯣꯗꯔꯦꯇꯔ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯗꯦꯁꯥꯝꯒꯤ ꯄ꯭ꯔꯁꯤꯗꯦꯟꯠ ꯑꯉꯝꯕꯅ CCE ꯑꯁꯤ ꯑꯦꯗꯨꯀꯦꯁꯟ ꯗꯤꯄꯥꯔꯠꯃꯦꯟꯠꯅ ꯌꯦꯡꯁꯤꯟꯕ ꯋꯥꯠꯄꯗꯒꯤ ꯑꯦꯗꯨꯀꯦꯁꯟ ꯁꯤꯁꯇꯦꯝ ꯑꯁꯤ ꯃꯅꯤꯡ ꯍꯜꯂꯛꯅꯅꯕꯒꯤ ꯃꯔꯝ ꯑꯃ ꯑꯣꯏꯔꯦ ꯍꯥꯏꯈꯤ꯫ ꯍꯧꯖꯤꯛ ꯂꯥꯛꯏꯕ ꯁꯤꯁꯇꯦꯝꯁꯤꯗꯤ ꯁ꯭ꯀꯨꯜꯁꯤꯡꯗ ꯃꯥꯒꯤ ꯇꯧꯒꯗꯕ ꯄꯔꯤꯈꯥ, ꯐꯣꯔꯃꯦꯇꯤꯚ ꯑꯦꯁꯦꯁꯃꯦꯟꯠꯀꯤ ꯑꯦꯛꯖꯥꯝ, ꯁꯝꯃꯦꯇꯤꯚ ꯑꯦꯁꯦꯁꯃꯦꯟꯠꯀꯤ ꯑꯦꯛꯖꯥꯝꯁꯤ ꯇꯧꯗꯅ ꯃꯥꯔꯛꯁꯤ ꯊꯥꯖꯤꯜꯂꯛꯄ ꯑꯃꯗꯤ ꯂꯤꯇꯔꯦꯔꯤ ꯑꯥꯏꯇꯦꯝꯁꯤꯡ ꯑꯗꯒꯤ ꯁ꯭ꯄꯣꯔꯠꯁ ꯁꯤꯒꯨꯝꯕ ꯀꯣ ꯀꯔꯤꯀꯨꯂꯔ ꯑꯦꯛꯇꯤꯚꯤꯇꯤꯁꯤꯡꯁꯤ ꯁꯨꯡꯇꯧ ꯇꯧꯗꯅ ꯁ꯭ꯀꯨꯜ ꯈꯔꯅ ꯑꯩꯈꯣꯏꯒꯤ ꯃꯥꯔꯛꯁꯤ ꯑꯁꯨꯛ ꯐꯪꯉꯦ ꯍꯥꯏꯗꯨꯅ ꯊꯥꯒꯠꯂꯛꯄ꯫ ꯃꯁꯤꯅ ꯃꯔꯝ ꯑꯣꯏꯔꯀꯥꯟꯗ ꯑꯩꯈꯣꯏ ꯍꯧꯖꯤꯛ ꯀ꯭ꯋꯥꯂꯤꯇꯤ ꯑꯦꯖꯨꯀꯦꯁꯟꯒꯤ ꯑꯅꯧꯕ ꯃꯥꯏꯑꯣꯟ ꯑꯃ ꯂꯥꯛꯏꯁꯤꯗ CCEꯅ ꯑꯩꯈꯣꯏ ꯀꯥꯏꯍꯜꯂꯕ꯭ꯔꯥ? ꯗꯣꯛꯇꯔ ꯗꯦꯅꯤꯁꯅ CCE ꯑꯁꯤ ꯃꯔꯤ ꯂꯩꯅꯕꯁꯤꯡꯅ ꯌꯦꯡꯁꯤꯟꯕ ꯋꯥꯠꯄꯅ ꯀ꯭ꯋꯥꯂꯤꯇꯤ ꯑꯦꯗꯨꯀꯦꯁꯟ ꯄꯨꯔꯛꯄꯒꯤ ꯃꯍꯨꯠꯇ ꯃꯍꯩꯔꯣꯏ ꯀꯌꯥꯗ ꯃꯈꯣꯏꯒꯤ ꯇꯨꯡꯒꯤ ꯄꯨꯟꯁꯤꯗ ꯇꯝꯕ ꯉꯝꯗꯕ ꯐꯤꯕꯝ ꯑꯃ ꯂꯩꯍꯜꯂꯛꯄ ꯌꯥꯏ ꯍꯥꯏꯈꯤ꯫ ꯑꯩꯈꯣꯏꯒꯤ ꯑꯦꯐꯤꯂꯤꯌꯦꯁꯟꯁꯦ ꯀꯣꯂꯣꯅꯤꯌꯦꯜ ꯊꯤꯡꯀꯤꯡꯁ ꯑꯃꯒꯤ ꯔꯦꯝꯅꯦꯟꯠꯁ ꯑꯃ ꯑꯣꯏꯅ ꯕ꯭ꯔꯤꯇꯤꯁꯀꯤ ꯃꯦꯟꯗꯦꯠꯇ ꯌꯨꯝꯐꯝ ꯑꯣꯏꯕ, 33ꯅ ꯄꯥꯁ ꯃꯥꯔꯛ ꯑꯣꯏꯕ, 100ꯅ ꯐꯨꯜ ꯃꯥꯔꯛ ꯑꯣꯏꯕ, ꯄꯔꯤꯈꯥꯒꯤ ꯇꯥꯏꯝꯅ 3 ꯑꯋꯥꯔꯁ ꯑꯣꯏꯕ ꯍꯥꯏꯕꯗꯨ ꯐꯠꯇ꯭ꯔꯦ, ꯐꯠꯇ꯭ꯔꯦ ꯍꯥꯏ ꯍꯥꯏꯅ ꯃꯗꯨꯒꯤ ꯔꯤꯀꯣꯚꯔꯤꯗꯨ ꯇꯧꯅꯕ ꯆꯠꯊꯈꯤꯕ CCEꯅꯦ ꯍꯥꯏꯔꯒꯁꯨ, mental public affiliations of the mindꯁꯤꯗꯤ colonial ꯔꯦꯝꯅꯦꯟꯠꯁꯇ ꯌꯨꯝꯐꯝ ꯑꯣꯏꯕꯅꯤꯅ ꯑꯔꯣꯏꯕꯒꯤ ꯄ꯭ꯔꯗꯛꯇ ꯃꯥꯔꯛ ꯑꯁꯤ ꯐꯪꯅꯕ ꯍꯦꯛꯇ ꯍꯣꯠꯅꯔꯛꯏ꯫ ꯃꯥꯔꯛꯁꯤ ꯐꯪꯅꯕ ꯍꯣꯠꯅꯔꯛꯄ ꯃꯇꯝꯗ ꯑꯩꯈꯣꯏꯅ ꯇ꯭ꯔꯥꯌꯦꯜ ꯑꯦꯟ ꯏꯔꯔ ꯃꯌꯥꯝꯗ ꯌꯨꯝꯐꯝ ꯑꯣꯏꯔꯀꯥꯟꯗ ꯑꯣꯖꯥꯗ ꯋꯥꯅꯣꯝꯕ, ꯑꯣꯖꯥꯅ ꯅꯨꯡꯁꯤꯕꯤꯕ, ꯁ꯭ꯀꯨꯜꯅ ꯆꯥꯟꯕꯤꯕ, ꯁ꯭ꯀꯨꯜꯅ ꯄꯥꯡꯊꯣꯛꯄ, ꯁ꯭ꯀꯨꯜꯅ ꯄꯤꯁꯟꯕ ꯍꯥꯏꯕ ꯌꯨꯝꯐꯝꯁꯤ ꯑꯣꯏꯔꯛ ꯇꯥꯔꯒꯗꯤ ꯃꯗꯨꯒꯤ ꯐꯤꯜꯇꯔ ꯃꯦꯀꯥꯅꯤꯖꯝꯁꯤꯒꯤ ꯃꯥꯒꯤ ꯔꯤꯂꯥꯏꯕꯤꯂꯤꯇꯤ ꯇꯦꯁ ꯇꯧꯅꯕ ꯁ꯭ꯀꯨꯜ ꯅꯠꯇ꯭ꯔꯒ ꯕꯣꯔꯗ ꯅꯠꯇ꯭ꯔꯒ ꯀꯥꯎꯟꯁꯤꯜ ꯅꯠꯇ꯭ꯔꯒ ꯑꯈꯪ ꯑꯍꯩ ꯃꯌꯥꯝ ꯑꯃ ꯀꯧꯔꯀꯥꯟꯗ ꯃꯥꯅ CCEꯗ ꯐꯪꯉꯛꯏꯕ ꯃꯥꯔꯛꯁꯤꯒ ꯀꯥꯎꯟꯁꯤꯜ ꯅꯠꯇ꯭ꯔꯒ ꯕꯣꯔꯗꯀꯤ ꯐꯥꯏꯅꯦꯜꯗ ꯐꯪꯉꯤꯕ ꯃꯥꯔꯛꯁꯤꯒ ꯑꯅꯤꯁꯤꯒꯤ ꯔꯤꯂꯥꯏꯕꯤꯂꯤꯇꯤ ꯇꯦꯁ ꯑꯃꯈꯛ ꯇꯧꯔꯀꯥꯟꯗ ꯃꯥꯒꯤ ꯁ꯭ꯇꯦꯟꯗꯔꯗ ꯏꯔꯔꯁꯤ ꯄꯨꯊꯣꯛꯑꯒ ꯁꯤꯐꯥꯎ ꯐꯪꯗ꯭ꯔꯗꯤ ꯁꯤ ꯈꯥꯏꯗꯣꯛꯀꯅꯤ, ꯁꯤꯐꯥꯎ ꯐꯪꯗ꯭ꯔꯗꯤ ꯁꯤ ꯊꯤꯟꯖꯤꯟꯒꯅꯤ ꯍꯥꯏꯕꯁꯤ ꯀꯩꯗꯧꯕꯒꯤ ꯇꯧꯗꯕꯅ ꯃꯔꯝ ꯑꯣꯏꯗꯨꯅ ꯑꯩꯈꯣꯏꯅ ꯐꯨꯜ ꯐꯨꯜ ꯁ꯭ꯀꯨꯜ ꯂꯥꯏꯔꯤꯛ ꯁꯨꯛꯇꯥꯛ ꯇꯥꯛꯇꯕ ꯁ꯭ꯀꯨꯜꯗꯨꯅ 20 ꯄꯤꯔꯦ, ꯁꯣꯝ ꯅꯥꯀꯟꯗꯅ ꯕꯣꯔꯗꯀꯤ ꯄꯔꯤꯈꯥꯗꯅ 11 ꯐꯪꯉꯦ, ꯑꯃꯅ 20ꯒꯤ ꯃꯅꯨꯡꯗ 20 ꯐꯪꯉꯦ, ꯑꯃꯅ 70ꯒꯤ ꯃꯅꯨꯡꯗ 11 ꯐꯪꯉꯦ, 80ꯒꯤ ꯃꯅꯨꯡꯗ 11꯫ ꯀꯔꯤ ꯑꯦꯀꯥꯎꯟꯇꯦꯕꯤꯂꯤꯇꯤꯅꯣ? ꯑꯗꯨꯗꯤ 20ꯗꯨ ꯑꯗꯨꯝ ꯑꯩꯈꯣꯏꯅ ꯑꯦꯟꯇ꯭ꯔꯤ ꯇꯧꯔꯀꯥꯟꯗꯗꯤ 20ꯗꯨꯒꯤ ꯑꯦꯀꯥꯎꯟꯇꯦꯕꯤꯂꯤꯇꯤꯁꯤ ꯀꯩꯅꯣ? ꯍꯞꯇꯥ ꯒꯣꯂꯥꯄꯇꯤ ꯃꯌꯥꯗ ꯂꯩꯕ ꯏꯝꯐꯥꯜ ꯇꯨꯔꯦꯟ ꯇꯣꯔꯕꯥꯟꯒꯤ ꯃꯐꯝ ꯈꯔꯗ ꯇꯨꯔꯦꯟ ꯇꯣꯔꯕꯥꯟ ꯀꯥꯏꯔꯛꯄ ꯌꯥꯏ ꯍꯥꯏꯅ ꯆꯤꯡꯅꯕ ꯃꯐꯝꯁꯤꯡꯗ ꯋꯥꯡꯈꯩ ꯀꯦꯟꯗ꯭ꯔꯗ ꯃꯤꯔꯦꯞ ꯑꯣꯏꯈꯤꯕ ꯑꯣ ꯍꯦꯅꯔꯤꯅ ꯂꯩꯕꯥꯛ ꯒꯥꯔꯤ 20 ꯊꯥꯔꯛꯇꯨꯅ ꯇꯣꯔꯕꯥꯟ ꯁꯦꯝꯖꯤꯟꯈ꯭ꯔꯦ꯫ ꯇꯣꯔꯕꯥꯟ ꯑꯁꯤ ꯀꯥꯏꯔꯛꯄ ꯇꯥꯔꯕꯗꯤ ꯃꯐꯝ ꯀꯌꯥꯗ ꯏꯁꯤꯡ ꯊꯨꯝꯖꯤꯟꯈꯤꯕ ꯌꯥꯕꯅ ꯇꯨꯡ ꯀꯣꯏꯅ ꯆꯠꯅꯒꯗꯕ ꯃꯑꯣꯡꯗ ꯔꯤꯇꯦꯅꯤꯡ ꯋꯥꯜ ꯆꯟꯕꯤꯅꯅꯕ ꯌꯨꯅꯥꯏꯇꯦꯗ ꯃꯤꯔꯨꯊꯣꯡ ꯍꯠꯇꯥ ꯒꯣꯂꯥꯄꯇꯤ ꯗꯤꯕꯦꯂꯞꯃꯦꯟ ꯀꯥꯎꯟꯁꯤꯜꯒꯤ ꯁꯦꯀ꯭ꯔꯦꯇꯔꯤ ꯑꯔꯥꯐꯠꯅ ꯐꯣꯡꯗꯣꯔꯛꯂꯤ꯫ ꯏꯁꯤꯡ ꯃꯁꯤꯗꯒꯤ ꯊꯨꯝꯂꯛꯄꯗꯤ ꯁꯣꯏꯕꯨꯝ ꯂꯩꯀꯥꯏ ꯌꯧꯏ, ꯑꯩꯈꯣꯏ ꯋꯥꯡꯈꯩ ꯈꯨꯅꯧ ꯌꯧꯏ, ꯑꯦꯔꯤꯌꯥ ꯏꯝꯐꯥꯜ ꯄꯨꯝꯅꯃꯛꯀꯤ ꯑꯦꯔꯤꯌꯥꯁꯤ ꯄꯨꯝꯅꯃꯛ ꯌꯧꯔꯒ ꯇꯥꯎꯃꯤꯟꯅꯕꯒ ꯑꯗꯨꯅ ꯍꯧꯖꯤꯛ ꯑꯩꯈꯣꯏꯅ ꯍꯥꯏꯖꯔꯨꯕ ꯃꯇꯝꯗꯁꯨ ꯂꯩꯕꯥꯛ ꯂꯩꯇꯦ ꯍꯥꯏ, MLA ꯂꯥꯛꯑꯝꯃꯒ ꯌꯦꯡꯉꯝꯕꯗꯁꯨ ꯂꯩꯕꯥꯛ ꯂꯩꯇꯦ ꯍꯥꯏꯕꯒꯨꯝꯕ, ꯅꯣꯡ ꯆꯨꯔꯒꯗꯤ ꯂꯩꯕꯥꯛꯇꯨ ꯂꯩ ꯂꯩꯇꯦ ꯍꯥꯏꯗꯨꯒꯤ ꯅꯩꯅꯕꯒꯤ ꯃꯍꯨꯠꯇ ꯑꯩꯈꯣꯏꯅ ꯃꯤꯌꯥꯝ ꯄ꯭ꯔꯖꯥꯅ ꯈꯟꯅꯔꯒ ꯑꯩꯈꯣꯏ ꯁꯣꯁꯤꯌꯦꯜ ꯋꯥꯔꯀꯔ ꯑꯣꯀ꯭ꯔꯝ ꯍꯦꯅꯔꯤꯗꯁꯨ ꯑꯩꯈꯣꯏꯅ ꯍꯥꯏꯖꯔꯨꯕ ꯃꯇꯝꯗ ꯍꯔꯥꯎ ꯍꯔꯥꯎꯅ ꯉꯁꯤ ꯑꯌꯨꯛꯇꯒꯤ ꯉꯔꯥꯡꯗꯒꯤ ꯗꯤꯄꯔ ꯇꯧꯔꯒ ꯒꯥꯔꯤ ꯖꯤꯞꯁꯤ ꯇꯧꯔꯒ ꯑꯩꯈꯣꯏ JCB ꯇꯧꯔꯒ ꯉꯔꯥꯡ ꯑꯍꯤꯡꯗꯒꯤ ꯒꯥꯔꯤ ꯇ꯭ꯔꯤꯞ 20, 30ꯃꯨꯛ ꯍꯥꯏꯕꯤꯔꯒ ꯍꯧꯖꯤꯛ ꯔꯤꯚꯔ ꯕꯟꯁꯤ ꯈꯤꯇꯪ ꯑꯩꯈꯣꯏ ꯃꯆꯨ ꯇꯥꯅ ꯁꯦꯝꯕꯤꯔꯛꯏ꯫ ꯃꯁꯤꯅꯁꯨ ꯏꯅꯐ ꯑꯣꯏꯗꯦ꯫ ꯑꯗꯨ ꯃꯁꯤꯒꯤ ꯑꯦꯔꯤꯌꯥꯁꯤꯗ ꯔꯤꯇꯦꯅꯤꯡ ꯋꯥꯜ ꯗꯤꯄꯥꯔꯠꯃꯦꯟꯅ ꯉꯁꯤ ꯐꯥꯎꯗ ꯄꯥꯏꯈꯠꯇꯕ ꯍꯥꯏꯕꯁꯦ, ꯃꯁꯤ ꯒꯚꯔꯟꯃꯦꯟꯒꯤ ꯀꯔꯝꯕ ꯑꯦꯖꯦꯟꯗꯥꯅꯣ? ꯃꯁꯤ ꯄꯕ꯭ꯂꯤꯛꯀꯤ ꯀꯩꯅꯣꯁꯤꯗ ꯏꯟꯇꯔꯦꯁꯇ ꯌꯦꯡꯉꯒ ꯑꯊꯨꯕ ꯃꯇꯝꯗ ꯔꯤꯇꯦꯅꯤꯡ ꯋꯥꯜ ꯍꯥꯞꯄꯤꯌꯨ꯫ ꯑꯃꯔꯣꯝꯗ, ꯄꯥꯠꯁꯣꯏ ꯀꯦꯟꯗ꯭ꯔꯒꯤ ꯃꯅꯨꯡꯗ ꯏꯁꯤꯡꯅ ꯊꯨꯝꯖꯤꯟꯈ꯭ꯔꯕ ꯇꯦꯔꯥ ꯂꯧꯀ꯭ꯔꯛꯐꯝ ꯂꯩꯀꯥꯏ, ꯇꯥꯌꯦꯜ ꯈꯣꯡꯕꯥꯜ ꯃꯌꯥꯏ ꯂꯩꯀꯥꯏ ꯑꯃꯗꯤ ꯂꯥꯡꯖꯤꯡ ꯄꯨꯡꯖꯥꯎ ꯃꯈꯣꯡꯒꯤ ꯄ꯭ꯔꯖꯥꯁꯤꯡꯗ ꯃꯤꯅꯤꯁꯇꯔ AK ꯃꯤꯔꯥꯕꯥꯏꯒꯤ ꯊꯧꯁꯤꯜ ꯃꯈꯥꯗ ꯄꯥꯠꯁꯣꯏ ꯕ꯭ꯂꯣꯛ ꯀꯣꯡꯒ꯭ꯔꯦꯁ ꯀꯃꯤꯇꯤꯒꯤ ꯊꯧꯄꯨꯕꯁꯤꯡꯅ ꯆꯦꯡ ꯀ꯭ꯋꯤꯟꯇꯜ 10 ꯍꯦꯟꯅ ꯌꯦꯟꯊꯣꯛꯈ꯭ꯔꯦ꯫ ꯃꯤꯅꯤꯁꯇꯔ ꯃꯁꯥ ꯗꯤꯜꯂꯤꯗ ꯂꯩꯈꯤꯕꯅ ꯀꯃꯤꯇꯤꯅ ꯆꯦꯡ ꯌꯦꯟꯕꯒꯤ ꯊꯕꯛ ꯑꯁꯤ ꯄꯥꯏꯈꯠꯄꯅꯤ ꯍꯥꯏꯔꯤ꯫ ꯑꯣꯅꯔꯦꯕꯜ MLA ꯑꯣꯏꯔꯤꯕ ꯂꯝꯗꯝꯁꯤꯒꯤ ꯃꯅꯤꯄꯨꯔ ꯁꯔꯀꯥꯔꯒꯤꯅ ꯃꯟꯇ꯭ꯔꯤ ꯑꯣꯏꯔꯤꯕ AK ꯃꯤꯔꯥꯕꯥꯏꯒꯤ ꯂꯨꯆꯤꯡ ꯃꯈꯥꯗ ꯄꯥꯠꯁꯣꯏ ꯕ꯭ꯂꯣꯛ ꯀꯪꯒ꯭ꯔꯦꯁ ꯀꯃꯤꯇꯤꯅ ꯄ꯭ꯔꯖꯥꯁꯤꯡꯁꯤꯗ ꯈꯤꯇꯪ ꯁꯣꯛꯑꯕꯁꯤꯡꯁꯤꯗ ꯆꯦꯡ ꯈꯖꯤꯛ ꯈꯖꯤꯛꯇꯪ ꯌꯦꯟꯅꯕꯒꯤ ꯊꯧꯗꯥꯡ ꯑꯁꯤ ꯃꯥꯒꯤ ꯅꯣꯂꯦꯖ ꯌꯥꯎꯖꯔꯒ ꯕ꯭ꯂꯣꯛꯅ ꯆꯦꯡ ꯌꯦꯟꯖꯕꯅꯦꯅ ꯃꯤꯌꯥꯝ ꯃꯐꯝꯗ ꯑꯩꯈꯣꯏ ꯊꯝꯖꯔꯤ꯫ ꯃꯣꯇꯣꯔ ꯁꯥꯏꯀꯜ ꯊꯧꯔꯤꯕꯁꯤꯡꯅ ꯊꯦꯡꯅꯕ ꯌꯥꯕ ꯈꯨꯗꯣꯡꯊꯤꯕꯁꯤꯡ ꯑꯃꯗꯤ ꯑꯃꯒ ꯑꯃꯒ ꯀꯔꯝꯅ ꯃꯇꯦꯡ ꯄꯥꯡꯅꯗꯨꯅ ꯈꯨꯗꯣꯡꯊꯤꯕꯁꯤꯡ ꯑꯁꯤꯗꯒꯤ ꯉꯥꯛꯊꯣꯛꯀꯗꯒꯦ ꯍꯥꯏꯕ ꯄꯥꯎꯖꯦꯜ ꯄꯨꯕ ꯃꯣꯇꯣꯔ ꯁꯥꯏꯀꯜ ꯔꯦꯂꯤ ꯑꯃ ꯃꯟꯇ꯭ꯔꯤ ꯄꯨꯈ꯭ꯔꯤꯗ KTM Manipur ꯕ꯭ꯔꯥꯟꯆꯅ ꯁꯤꯟꯗꯨꯅ ꯑꯅꯤꯔꯛꯁꯨꯕ ꯑꯣꯏꯅ ꯑꯣꯔꯦꯟꯖ ꯔꯥꯏꯗ ꯄꯥꯡꯊꯣꯛꯈ꯭ꯔꯦ꯫ ꯃꯟꯇ꯭ꯔꯤ ꯄꯨꯈ꯭ꯔꯤꯗꯒꯤ ꯁꯦꯟꯗ꯭ꯔꯥ ꯐꯥꯎꯕ ꯆꯠꯂꯕ ꯃꯇꯨꯡꯗ ꯑꯃꯨꯛ ꯍꯟꯅ ꯃꯟꯇ꯭ꯔꯤ ꯄꯨꯈ꯭ꯔꯤꯗ ꯍꯜꯂꯛꯈꯤ꯫ KTM ꯏꯝꯐꯥꯜꯒꯤ ꯃꯦꯅꯦꯖꯔꯅ ꯃꯣꯇꯣꯔ ꯁꯥꯏꯀꯜ ꯑꯁꯤꯕꯨ ꯊꯧꯔꯤꯕ ꯃꯤꯑꯣꯏꯁꯤꯡꯅ ꯃꯁꯥꯅ ꯃꯁꯥꯕꯨ ꯆꯦꯛꯁꯤꯟꯒꯗꯕ ꯀꯌꯥ ꯑꯗꯨ ꯅꯤꯡꯊꯤꯅ ꯈꯪꯖꯤꯟꯕ ꯇꯉꯥꯏ ꯐꯗꯦ ꯍꯥꯏꯈꯤ꯫ Cooperate, how to control with each others of the riders, ꯑꯗꯨꯗꯤ ꯃꯦꯟꯅꯦꯀꯣ꯫ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯅ ꯃꯣꯏꯔꯥꯡꯗꯒꯤ ꯕꯤꯁꯅꯨꯄꯨꯔ ꯐꯥꯎꯕꯒꯤ ꯃꯅꯨꯡꯗ ꯑꯣꯇꯣ ꯁꯥꯔꯚꯤꯁ ꯇꯧꯔꯤꯕ ꯑꯣꯇꯣꯁꯤꯡꯅ ꯉꯁꯤ ꯔꯦꯂꯤ ꯑꯃ ꯆꯠꯈ꯭ꯔꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯥꯃꯨꯔꯧ ꯃꯌꯥꯗ ꯃꯐꯝ ꯑꯅꯤꯗ ꯅꯝꯕꯨꯜ ꯇꯨꯔꯦꯜ ꯀꯥꯏꯕꯗꯒꯤ ꯂꯧꯐꯝ ꯑꯃꯗꯤ ꯉꯥ ꯐꯥꯝ ꯀꯌꯥ ꯏꯁꯤꯡꯅ ꯊꯨꯝꯖꯤꯟꯈ꯭ꯔꯦ꯫ ꯗꯤꯄꯥꯔꯠꯃꯦꯟꯠꯅ ꯊꯕꯛ ꯑꯃꯠꯇ ꯄꯥꯏꯈꯠꯇꯕꯗꯒꯤ ꯄ꯭ꯔꯖꯥꯁꯤꯡ ꯄꯦꯟꯅꯗ꯭ꯔꯦ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫